ꯃꯌꯥꯝ ꯄꯨꯝꯅꯃꯛ ꯈꯨꯔꯨꯝꯖꯔꯤ ꯉꯁꯤꯒꯤ ꯃꯔꯨꯑꯣꯏꯕ ꯑꯞꯗꯦꯠ ꯈꯔ ꯊꯝꯖꯒꯦ ꯃꯁꯛ ꯈꯪꯗꯕꯁꯤꯡꯅ ꯈꯨꯟ ꯄꯤ ꯍꯥꯏꯁꯤꯗ ꯄꯨꯈꯠꯂꯝꯕ ꯃꯤꯑꯣꯏ ꯑꯗꯨ ꯂꯩꯈꯤꯗ꯭ꯔꯦ ꯍꯥꯏꯔꯤ ꯃꯤꯑꯣꯏ ꯑꯗꯨꯕꯨ ꯄꯨꯈꯠꯂꯝꯕꯁꯤꯡꯗꯨꯗꯤ ꯈꯣꯡꯂꯩ ꯊꯨꯅ ꯃꯐꯝ ꯑꯗꯨ ꯊꯥꯗꯣꯛꯇꯨꯅ ꯆꯦꯟꯅꯈ꯭ꯔꯦ ꯍꯥꯏꯔꯤ ꯂꯩꯈꯤꯗ꯭ꯔꯕ ꯃꯤꯑꯣꯏ ꯑꯁꯤ ꯍꯧꯖꯤꯛ ꯐꯥꯎꯕꯒꯤ ꯑꯣꯏꯅ ꯃꯁꯛ ꯃꯃꯤꯡ ꯈꯪꯕ ꯉꯝꯗ꯭ꯔꯤ ꯍꯥꯏꯔꯤ ꯃꯁꯛ ꯈꯪꯕ ꯌꯥꯎꯔꯒꯗꯤ ꯁꯦꯡꯃꯥꯏ ꯄꯨꯂꯤꯁ ꯁ꯭ꯇꯦꯁꯟꯗ ꯄꯥꯎ ꯐꯥꯎꯕꯤꯌꯨ ꯍꯥꯏꯅ ꯋꯥꯐꯝ ꯊꯝꯂꯤ JCB ꯂꯩꯕꯤꯅꯤ ꯍꯥꯏꯗꯨꯅ ꯁꯦꯜ ꯂꯧꯊꯣꯛꯈ꯭ꯔꯒ ꯂꯣꯠꯈꯤꯕ ꯃꯤꯑꯣꯏꯁꯤꯡ ꯅꯨꯃꯤꯠ 2ꯒꯤ ꯃꯅꯨꯡꯗ ꯆꯪꯖꯔꯛꯅꯕ KCP PWGꯅ ꯈꯪꯍꯜꯂꯛꯂꯤ JCB ꯂꯩꯕꯤꯅꯤ ꯍꯥꯏꯗꯨꯅ ꯁꯦꯜ ꯂꯧꯊꯣꯛꯈ꯭ꯔꯒ ꯂꯣꯠꯈꯤꯕ ꯊꯣꯉꯥꯝ ꯕꯤꯅꯣꯗ ꯀꯨꯃꯥꯔ ꯑꯃꯗꯤ ꯈꯦꯇ꯭ꯔꯤꯃꯌꯨꯝ ꯕꯤꯁ꯭ꯋꯖꯤꯠ ꯁꯤꯡ ꯅꯨꯃꯤꯠ 2ꯒꯤ ꯃꯅꯨꯡꯗ ꯆꯪꯖꯔꯛꯅꯕ ꯑꯥꯏꯅ ꯊꯤꯡꯈ꯭ꯔꯕ ꯂꯥꯜꯍꯧꯂꯨꯞ KCP PWG MC ꯌꯨꯅꯤꯐꯤꯀꯦꯁꯟ PRO ꯆꯤꯡꯈꯩ ꯉꯥꯟꯕꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ ꯆꯦꯔꯣꯜ ꯑꯁꯤꯅ ꯃꯈꯥ ꯇꯥꯔꯗꯨꯅ ꯍꯥꯏ ꯆꯍꯤ ꯈꯔꯒꯤ ꯃꯅꯨꯡꯗ ꯂꯥꯏꯁ꯭ꯔꯝ ꯔꯕꯤꯆꯟꯗ꯭ꯔ ꯑꯃꯗꯤ ꯂꯥꯏꯁ꯭ꯔꯝ ꯑꯣ ꯐꯖꯕꯤ ꯂꯩꯐꯝ ꯀꯣꯗꯣꯝ ꯄꯣꯛꯄꯤ ꯃꯃꯥꯡ ꯂꯩꯀꯥꯏꯗ ꯂꯩꯕ ꯃꯤꯑꯣꯏ ꯑꯁꯤꯅ ꯑꯋꯥꯡ ꯈꯨꯅꯧ ꯃꯌꯥꯏ ꯂꯩꯀꯥꯏꯗ ꯂꯩꯕ ꯂꯥꯏꯁ꯭ꯔꯝ ꯑꯃꯣ ꯃꯆꯥ ꯍꯥꯏꯕ ꯃꯤꯑꯣꯏ ꯑꯃꯗꯒꯤ JCB ꯑꯃ ꯂꯩꯅꯕ ꯁꯦꯟ ꯑꯣꯏꯅ ꯂꯨꯄꯥ ꯂꯥꯛ 11 ꯂꯧꯈ꯭ꯔꯒ ꯕꯤꯅꯣꯗ ꯀꯨꯃꯥꯔ ꯑꯃꯗꯤ ꯕꯤꯁ꯭ꯋꯖꯤꯠꯇ ꯈꯨꯠꯁꯤꯟꯅꯈꯤ ꯍꯥꯏꯔꯤ ꯑꯗꯨꯕꯨ ꯃꯤꯑꯣꯏ ꯈꯔ ꯑꯁꯤꯅ ꯍꯥꯏꯅꯈꯤꯕ ꯋꯥꯔꯣꯜꯒꯤ ꯃꯇꯨꯡ ꯏꯟꯅ ꯁꯦꯟ ꯑꯁꯤꯅ JCB ꯑꯃ ꯂꯩꯔꯒ ꯄꯤꯕ ꯍꯥꯏꯕ ꯋꯥꯔꯣꯜ ꯑꯁꯤ ꯉꯥꯛꯇꯕ ꯑꯃꯗꯤ ꯃꯈꯣꯏ ꯑꯅꯤꯅ ꯂꯣꯠꯈꯤꯕ ꯑꯃꯁꯨꯡ ꯔꯕꯤꯆꯟꯗ꯭ꯔ ꯃꯁꯥꯅ ꯊꯥ ꯈꯔꯒꯤ ꯃꯇꯨꯡꯗ ꯃꯁꯥꯅ ꯌꯥꯅ ꯁꯤꯗꯣꯛꯄ ꯍꯥꯏꯕ ꯋꯥꯐꯝ ꯑꯁꯤꯅꯤ ꯃꯔꯝ ꯑꯗꯨꯅ ꯂꯣꯠꯇꯨꯅ ꯂꯩꯔꯤꯕ ꯕꯤꯁ꯭ꯋꯖꯤꯠ ꯑꯃꯗꯤ ꯕꯤꯅꯣꯗ ꯀꯨꯃꯥꯔ ꯅꯨꯃꯤꯠ 2ꯒꯤ ꯃꯅꯨꯡꯗ ꯄꯥꯔꯇꯤꯗ ꯆꯪꯖꯔꯛꯅꯕ ꯆꯦꯔꯣꯜ ꯑꯁꯤꯅ ꯃꯈꯥ ꯇꯥꯔꯤ ꯊꯥ ꯑꯁꯤꯒꯤ 9ꯒꯤ ꯑꯌꯨꯛꯇ ꯀꯨꯝꯕꯤ ꯀꯣꯂꯦꯖꯇ ꯐꯣꯔꯝ ꯂꯧꯕ ꯆꯠꯈꯤꯕꯗꯒꯤ ꯌꯨꯝꯗ ꯍꯜꯂꯛꯇ꯭ꯔꯦ ꯍꯥꯏꯗꯨꯅ ꯀꯨꯝꯕꯤ ꯄꯨꯂꯤꯁꯇ ꯃꯤꯁꯤꯡ ꯔꯤꯄꯣꯔꯠ ꯇꯧꯈꯤꯕ ꯉꯥꯉꯣꯝ ꯁ꯭ꯔꯤꯅꯤꯕꯥꯁ ꯍꯩꯔꯣꯛꯇ ꯃꯃꯥꯟꯅꯕꯒꯤ ꯌꯨꯝꯗ ꯇꯦꯛꯇ ꯀꯥꯏꯗꯨꯅ ꯂꯩꯔꯝꯂꯦ ꯍꯥꯏꯅ ꯁ꯭ꯔꯤꯅꯤꯕꯥꯁꯀꯤ ꯑꯄꯣꯛꯄ ꯉꯥꯉꯣꯝ ꯑꯣꯡꯕꯤ ꯕꯕꯤꯇꯥꯅ ꯂꯩꯕꯥꯛ ꯃꯤꯌꯥꯝꯗ ꯐꯣꯡꯗꯣꯔꯛꯂꯤ ꯑꯩꯈꯣꯏꯒꯤ ꯁꯅꯥꯂꯩꯕꯥꯛ ꯃꯅꯤꯄꯨꯔꯁꯤ ꯅꯣꯡꯃꯗꯤ ꯁꯣꯏꯗꯅ ꯑꯁꯦꯡꯕ ꯁꯅꯥ ꯑꯣꯏꯔꯛꯈꯤꯅꯤ ꯃꯅꯤꯄꯨꯔꯅ ꯅꯤꯡꯈꯥ ꯇꯝꯈꯤꯕ ꯆꯍꯤ 69 ꯍꯟꯗꯛ ꯃꯄꯨꯡ ꯐꯥꯈ꯭ꯔꯕꯁꯨ ꯉꯁꯤ ꯐꯥꯎꯕ ꯃꯥꯂꯦꯝꯒꯤ ꯂꯨꯆꯤꯡꯕ ꯑꯃꯠꯇꯅ ꯏꯔꯝꯗꯝ ꯑꯁꯤꯗ ꯂꯥꯛꯄ ꯂꯩꯇ꯭ꯔꯤ ꯃꯥꯂꯦꯝꯒꯤ ꯂꯨꯆꯤꯡꯕ ꯀꯌꯥ ꯇꯠꯇꯅ ꯂꯥꯛꯄ ꯃꯤꯌꯥꯝꯒꯤ ꯂꯝ ꯊꯨꯡꯐꯝ ꯑꯣꯏꯕ ꯃꯥꯂꯦꯝꯒꯤ ꯌꯥꯝꯅ ꯃꯔꯨ ꯑꯣꯏꯕ ꯆꯥꯎꯈꯠꯄ ꯂꯤꯡꯖꯦꯜ ꯃꯥꯟꯅꯕ ꯃꯐꯝ ꯑꯃ ꯁꯣꯏꯗꯅ ꯑꯣꯏꯔꯛꯈꯤꯅꯤ ꯑꯁꯦꯡꯕ ꯑꯅꯧꯕ ꯃꯅꯤꯄꯨꯔ ꯒꯥꯏꯗꯨ ꯌꯦꯡꯅꯤꯡꯗꯕꯔ ꯃꯌꯥꯝ ꯃꯇꯝꯗꯨ ꯃꯪꯐꯥꯎꯅꯒꯗꯕ ꯀꯨꯏꯗ꯭ꯔꯕꯅꯤ ꯍꯥꯏꯅ ꯂꯤꯁꯤꯄ꯭ꯔꯤꯌꯥ ꯀꯪꯒꯨꯖꯝꯅ ꯐꯣꯡꯗꯣꯛꯂꯤ